is an immediate information to the public that the Thadou body has immediately called for a total shutdown in Sadar Hills regarding the killing of the Thadou Baptist Association leader, church leader from between Kotlen and Kotjim this morning on the 13th of May 2026. ꯃꯁꯛ ꯈꯪꯗꯕꯁꯤꯡꯅ ꯊꯥꯗꯧ ꯆꯔꯆ ꯂꯤꯗꯔ ꯑꯍꯨꯝ ꯍꯥꯠꯈꯤꯕ ꯑꯃꯗꯤ ꯃꯤꯑꯣꯏ ꯃꯔꯤ ꯔꯣꯝ ꯁꯣꯛꯍꯟꯈꯤꯕꯒꯤ ꯃꯥꯌꯣꯛꯇ ꯀꯥꯡꯄꯣꯛꯄꯤ ꯑꯃꯗꯤ ꯆꯨꯔꯆꯥꯟꯄꯨꯔ ꯗꯤꯁꯇ꯭ꯔꯤꯛꯇ ꯇꯣꯇꯦꯜ ꯁꯠꯗꯥꯎꯟ ꯂꯥꯎꯊꯣꯛꯈ꯭ꯔꯦ꯫ ꯇꯣꯇꯦꯜ ꯁꯠꯗꯥꯎꯟ ꯑꯁꯤ ꯊꯥꯗꯧ ꯕꯣꯗꯤ ꯑꯃꯗꯤ ꯀꯨꯀꯤ ꯁ꯭ꯇꯨꯗꯦꯟꯠꯁ ꯑꯣꯔꯒꯅꯥꯏꯖꯦꯁꯟ ꯑꯅꯤꯅ ꯅꯨꯃꯤꯠ ꯌꯨꯡꯕ ꯃꯇꯨꯡ ꯄꯨꯡꯈꯥꯏ ꯑꯃ ꯍꯦꯟꯕꯗꯒꯤ ꯆꯠꯊꯕ ꯍꯧꯈꯤꯕꯅꯤ꯫ ꯇꯣꯇꯦꯜ ꯁꯠꯗꯥꯎꯟ ꯂꯥꯎꯊꯣꯛꯈꯤꯕꯒ ꯀꯥꯡꯄꯣꯛꯄꯤ ꯗꯤꯁꯇ꯭ꯔꯤꯛꯀꯤ ꯀꯨꯀꯤ ꯃꯤꯌꯥꯝꯅ ꯊꯣꯛꯂꯛꯇꯨꯅ ꯅꯦꯁꯅꯦꯜ ꯍꯥꯏꯋꯦ ꯅꯝꯕꯔ 2 ꯊꯤꯡꯗꯨꯅ ꯆꯠꯊꯣꯛ ꯆꯠꯁꯤꯟ ꯌꯥꯍꯟꯈꯤꯗꯦ꯫ ꯆꯨꯔꯆꯥꯟꯄꯨꯔ ꯗꯤꯁꯇ꯭ꯔꯤꯛꯇꯁꯨ ꯇꯣꯇꯦꯜ ꯁꯠꯗꯥꯎꯟ ꯁꯧꯒꯠꯇꯨꯅ ꯂꯝꯕꯤ ꯊꯤꯡꯈ꯭ꯔꯦ, ꯂꯝꯕꯤꯗ ꯆꯠꯊꯣꯛ ꯆꯠꯁꯤꯟ ꯌꯥꯈꯤꯗ꯭ꯔꯦ꯫ ꯑꯃꯔꯣꯝꯗ ꯀꯥꯡꯄꯣꯛꯄꯤ ꯑꯦꯔꯤꯌꯥꯗ ꯈꯨꯗꯛꯇꯒꯤ ꯇꯣꯇꯦꯜ ꯁꯠꯗꯥꯎꯟ ꯇꯧꯈꯤꯕꯅ ꯃꯔꯝ ꯑꯣꯏꯔꯒ ꯏꯝꯐꯥꯜ ꯆꯠꯈꯤꯕ ꯅꯥꯒꯥ ꯃꯤꯌꯥꯝ ꯀꯥꯡꯄꯣꯛꯄꯤ ꯐꯥꯎꯔꯛꯇꯅꯕ ꯑꯃꯗꯤ ꯁꯥꯐꯒꯗꯕ ꯃꯐꯝꯁꯤꯡꯗ ꯂꯩꯅꯅꯕ ꯅꯥꯒꯥ ꯕꯣꯗꯤꯁꯤꯡꯅ ꯈꯪꯍꯜꯂꯛꯂꯤ꯫ This is an immediate information to the public that the Thadou body has immediately called for a total shutdown in Sadar Hills regarding the killing of the Thadou Baptist Association leader, church leader from between Kotlen and Kotjim this morning on the 13th of May 2026.